ꯍꯦ ꯃꯌꯥꯝ, welcome ꯑꯅꯧꯕ ꯕ꯭ꯂꯣꯛ ꯑꯃꯗ꯫ ꯑꯗꯨ ꯍꯧꯖꯤꯛꯇ ꯏꯔꯨ ꯊꯣꯡ ꯂꯥꯛꯆꯔꯤ 12ꯒꯤ꯫ ꯑꯗꯣ ꯍꯧꯖꯤꯛ 12ꯒꯤ ꯆꯥꯛ ꯆꯥꯗꯣꯔꯤ꯫ ꯑꯗꯣ ꯃꯌꯥꯝ ꯈꯤꯇꯪ ꯊꯧꯔꯥꯡ ꯑꯗꯨ ꯎꯍꯜꯂꯛꯆꯔꯛꯀꯦ꯫ ꯂꯥꯛꯑꯣ ꯃꯌꯥꯝ꯫ ꯁꯤꯗ ꯆꯥꯛꯀ ꯊꯤꯗꯣꯔꯦ꯫ ꯑꯩꯒꯤ ꯆꯥꯂꯨꯛ ꯂꯥꯛꯑꯦ꯫ ꯉꯁꯤꯗꯤ ꯍꯋꯥꯏ ꯊꯣꯡꯕꯅꯤ, ꯑꯂꯨ ꯚꯥꯖꯤ, ꯀꯥꯔꯣꯟ꯫ ꯁꯤ ꯀꯥꯔꯣꯟ ꯑꯗꯨꯝ ꯍꯥꯏꯅꯀꯣ, ꯃꯃꯥ? ꯀꯥꯔꯀꯨ ꯈꯪꯉꯤꯕ ꯈꯪꯗꯦ꯫ ꯁꯤꯅ ꯂꯦꯕꯨ꯫ ꯃꯌꯥꯝ ꯍꯧꯖꯤꯛ ꯌꯥꯝꯅ ꯂꯥꯡꯉꯤ꯫ ꯃꯌꯥꯝ ꯆꯔꯥ ꯃꯈꯥ ꯐꯪꯅꯁꯤ꯫ ꯑꯗꯣ ꯆꯔꯥ ꯃꯈꯥꯗ ꯃꯄꯥꯟꯗ ꯊꯣꯛꯀꯅꯤ꯫ ꯑꯗꯣ ꯃꯌꯥꯝꯕꯨ ꯈꯨꯟꯗ ꯎꯍꯟꯖꯔꯛꯀꯦ꯫ ꯃꯌꯥꯝ ꯍꯧꯖꯤꯛ ꯆꯥꯅ ꯊꯣꯛꯂꯛꯑꯦ ꯍꯧꯖꯤꯛ꯫ ꯍꯧꯖꯤꯛ ꯑꯩ ꯂꯝꯕꯤꯗꯅꯤ꯫ ꯂꯝꯕꯤꯗ ꯍꯧꯖꯤꯛ ꯃꯌꯥꯝꯕꯨ ꯑꯋꯥꯡꯗꯩ ꯈꯥꯕ ꯐꯨꯜ ꯂꯝꯕꯤꯁꯤ ꯃꯌꯥꯝꯕꯨ ꯎꯍꯟꯖꯔꯛꯀꯦ꯫ ꯁ꯭ꯋꯥꯏꯁꯤꯒꯅ ꯂꯣꯏꯔꯦ꯫ ꯑꯋꯥꯡꯒꯤꯁꯤ ꯑꯦꯛꯗꯝ ꯂꯥꯁ ꯌꯨꯝꯅꯤ ꯁꯤ꯫ ꯑꯁꯤꯅ ꯈꯔꯅꯤ ꯃꯃꯥꯡꯗ ꯁꯥꯈꯤꯕ꯫ ꯅꯧꯅ ꯑꯩꯁꯨ ꯃꯤ ꯀꯥꯈꯠꯇ꯭ꯔꯤ, ꯌꯨꯝ ꯁꯪ ꯀꯥꯗ꯭ꯔꯤ꯫ ꯑꯗꯣ ꯑꯁꯤꯁꯦ ꯂꯥꯁ ꯌꯨꯝꯅꯤ ꯑꯋꯥꯡꯒꯤ꯫ ꯁꯤꯒꯩ ꯍꯧꯔꯦ ꯑꯩꯈꯣꯏ ꯈꯨꯟꯒꯤ ꯌꯨꯝ ꯑꯋꯥꯡꯒꯤ꯫ ꯁꯤꯅ ꯑꯋꯥꯡꯅꯤ꯫ ꯁꯤ ꯃꯌꯥꯝꯕꯨ ꯑꯗꯨꯝ ꯈꯔ ꯎꯍꯟꯖꯔꯛꯀꯦ꯫ ꯑꯋꯥꯡꯗꯩ ꯈꯥꯕ ꯁꯤꯁꯦ꯫ ꯑꯁꯤꯁꯦ ꯑꯩꯈꯣꯏꯒꯤ ꯍꯤꯡꯒꯣꯜꯅꯤ꯫ ꯀꯔꯤꯃꯠꯇ ꯊꯥꯗꯦ ꯍꯧꯖꯤꯛ꯫ ꯍꯧꯖꯤꯛ ꯈꯔ ꯁꯤ ꯀꯩꯅꯣ ꯈꯪꯈꯤꯗ꯭ꯔꯦ, ꯈꯔ ꯂꯩ꯫ ꯁꯤꯅ ꯑꯥꯗ ꯂꯩꯔꯤꯁꯦ ꯑꯋꯥꯡ ꯃꯥꯟꯗꯣꯞꯅꯤ꯫ ꯁꯤ ꯑꯩꯒꯤ ꯍꯥꯟꯅ ꯑꯇꯣꯞꯄ ꯚꯤꯗꯤꯑꯣꯁꯨ ꯑꯩ ꯃꯌꯥꯝ ꯀꯥꯞꯆꯔꯕꯅꯤ꯫ ꯁꯤ ꯑꯋꯥꯡ ꯚꯤꯗꯤꯑꯣꯁꯦ ꯑꯗꯨ ꯃꯌꯥꯝ ꯌꯦꯡꯉꯝꯃꯗꯤ ꯈꯪꯉꯝꯕ ꯌꯥꯏ꯫ ꯀꯩꯅꯣꯒꯤ ꯁꯤꯒꯅ, ꯁꯤ ꯅꯣꯕꯥꯞ ꯂꯩꯔꯦ꯫ ꯅꯣꯕꯥꯞꯁꯦ ꯆꯥꯎꯗ꯭ꯔꯦ ꯌꯦꯡꯉꯨꯁꯦ꯫ ꯆꯥꯎꯕꯅꯤ ꯅꯣꯕꯥꯞꯁꯦ꯫ ꯀꯥꯏ ꯆꯪꯉꯨꯏꯅꯣ? ꯑꯩ ꯌꯨꯝ ꯇꯥꯕꯅꯤ ꯂꯝꯕꯤ ꯃꯅꯥꯛ ꯃꯅꯥꯛꯇ꯫ ꯑꯗꯩ ꯃꯃꯥꯡꯗ ꯁꯨꯝꯕ ꯌꯨꯝꯁꯤꯡꯁꯤꯅ ꯅꯧꯅ ꯍꯧꯒꯠꯄ ꯌꯨꯝ ꯉꯥꯛꯇꯅꯤ, ꯌꯥꯝ ꯀꯨꯏꯗ꯭ꯔꯤ꯫ ꯑꯗꯒꯤ ꯑꯁꯤꯗꯤ ꯑꯩꯈꯣꯏ ꯊꯣꯡꯒꯥꯟꯅꯤ, ꯃꯌꯥꯝꯗꯁꯨ ꯎꯍꯟꯖꯈ꯭ꯔꯦ꯫ ꯁꯤ ꯑꯩꯈꯣꯏ ꯀꯥꯀꯨꯒꯤ ꯗꯨꯀꯥꯟꯅꯤ꯫ ꯀꯥꯀꯨꯒꯤ ꯗꯨꯀꯥꯟ꯫ ꯁꯤ ꯃꯃꯥꯡꯗ ꯌꯨꯝ ꯑꯃ ꯇꯥꯏꯁꯤ꯫ ꯌꯨꯝꯁꯤ ꯃꯃꯥꯡꯗ ꯈꯔ ꯇꯥꯕꯁꯦ ꯌꯨꯝ ꯍꯧꯖꯤꯛꯐꯥꯎꯗ ꯑꯍꯨꯝꯇ ꯁꯨꯖꯔꯤ꯫ ꯅꯧꯅ ꯈꯔ ꯈꯔ ꯑꯗꯨꯝ ꯍꯦꯟꯒꯠꯂꯛꯏ꯫ ꯁꯤꯅ ꯑꯩꯈꯣꯏ ꯏꯃꯥ ꯂꯩꯖꯔꯦ꯫ ꯏꯃꯥ ꯂꯥꯏꯔꯦꯝꯕꯤ꯫ ꯁꯤꯅ ꯑꯩꯈꯣꯏ ꯃꯃꯥꯡ ꯂꯧꯕꯨꯛꯅꯤ꯫ ꯆꯥꯎꯗ꯭ꯔꯥ ꯑꯩꯈꯣꯏ ꯃꯃꯥꯡ ꯂꯧꯕꯨꯛꯁꯦ? ꯌꯥꯝ ꯂꯨꯕꯅꯤ꯫ ꯍꯜꯂꯥ ꯀꯗꯥꯏꯅꯣ ꯕꯦꯇꯥ? ꯁꯟꯗꯤ ꯇꯧꯏ ꯌꯦꯡꯉꯨ꯫ ꯁꯤ ꯑꯩꯈꯣꯏ ꯁ꯭ꯀꯨꯜꯅꯤ, ꯄ꯭ꯔꯥꯏꯃꯥꯔꯤ ꯁ꯭ꯀꯨꯜ꯫ ꯁꯦ ꯈꯨꯟꯁꯦ ꯑꯩꯈꯣꯏ ꯌꯨꯝꯁꯤꯡꯁꯦ ꯁꯨꯃꯥꯏꯅ ꯇꯥꯕꯅꯦꯕ, ꯂꯝꯕꯤꯒ ꯊꯪꯅ ꯊꯪꯅꯅ꯫ ꯌꯥꯝꯅ ꯂꯨꯅ ꯇꯥꯕꯅꯤ꯫ ꯑꯩꯈꯣꯏ ꯁꯣꯝꯗ ꯑꯋꯥꯡ ꯃꯥꯟꯗꯣꯞ ꯎꯍꯟꯖꯔꯦ, ꯃꯌꯥꯏ ꯃꯥꯟꯗꯣꯞꯁꯨ ꯃꯌꯥꯝꯗ ꯍꯥꯏꯈꯔꯦ꯫ ꯍꯧꯖꯤꯛ ꯑꯩꯈꯣꯏ ꯈꯥꯒꯤ ꯃꯥꯟꯗꯣꯞꯁꯨ ꯌꯧꯔꯦ꯫ ꯌꯨꯝꯒ ꯇꯥꯔꯤꯁꯦ ꯃꯌꯥꯝ ꯌꯦꯡꯕꯤꯌꯨ꯫ ꯁꯨꯃꯥꯏꯅ ꯄꯔꯦꯡ ꯁꯥꯅ ꯑꯗꯨꯝ ꯇꯥꯕꯅꯤ꯫ ꯑꯗꯩ ꯊꯣꯡꯒꯥꯟꯅ ꯃꯥꯏ ꯃꯥꯏ ꯂꯝꯕꯤ ꯃꯅꯥꯛꯇ ꯌꯥꯝ ꯂꯨꯅ ꯂꯩꯖꯕꯅꯤ꯫ ꯍꯧꯖꯤꯛ ꯈꯥ ꯃꯥꯟꯗꯣꯞꯇ ꯑꯩꯈꯣꯏ ꯌꯧꯔꯦ꯫ ꯁꯤꯅ ꯈꯥ ꯃꯥꯟꯗꯣꯞꯅꯤ꯫ ꯑꯗꯣ ꯃꯌꯥꯝ ꯆꯪꯉꯔꯣꯏꯒꯦ, ꯃꯥꯟꯗꯣꯞꯄꯨꯛꯇꯤ ꯑꯗꯨꯝ ꯎꯍꯟꯖꯔꯦ꯫ ꯍꯧꯖꯤꯛ ꯑꯩꯈꯣꯏ ꯈꯥꯗ ꯌꯧꯔꯦ꯫ ꯁꯤꯅ ꯈꯥꯒꯤ ꯑꯩꯈꯣꯏꯒꯤ ꯈ꯭ꯋꯥꯏꯗꯒꯤ ꯑꯐꯥꯎꯕ ꯏꯄꯨ ꯀꯥꯃꯤꯅꯤ ꯗꯨꯀꯥꯟꯅꯤ ꯁꯤꯅ꯫ ꯁꯤ ꯑꯩꯈꯣꯏ ꯄꯤꯛꯏꯉꯩꯗ ꯌꯥꯝ ꯆꯥꯔꯝꯃꯤ ꯃꯣꯃꯣ꯫ ꯍꯥꯡꯉꯤꯁꯤ ꯃꯤ ꯂꯩꯕ꯭ꯔꯥ ꯍꯪꯉꯨꯅꯦ꯫ ꯂꯩꯇꯦꯅꯦ꯫ ꯁꯤ ꯍꯥꯡ ꯊꯝꯃꯤꯌꯦ? ꯀꯥꯝ ꯂꯩꯇꯣ? ꯂꯩ꯫ ꯃꯤ ꯄꯣꯠ ꯊꯥꯡꯖꯔꯅꯤ꯫ ꯀꯥꯏ ꯊꯥꯡꯗꯣꯏꯒꯦ ꯁꯤꯗꯤ? ꯁꯤꯗ ꯄꯨ ꯆꯠ ꯌꯥꯏ꯫ ꯆꯨꯝꯃꯤ ꯑꯗꯨꯁꯨ꯫ ꯇꯧꯔꯤꯁꯦ ꯌꯦꯡꯉꯨ, ꯑꯍꯟꯁꯤꯁꯨ꯫ ꯍꯜꯂꯛꯇꯕꯅꯤ ꯀꯩꯅꯣ꯫ ꯁꯤ ꯑꯩꯈꯣꯏ ꯈꯥꯔꯣꯝꯗ ꯂꯥꯛꯑꯦ꯫ ꯈꯥꯔꯣꯝꯗ ꯂꯥꯛꯅ꯫ ꯑꯗꯣꯝ ꯀꯥꯏ ꯆꯠꯂꯤꯕ ꯅꯨꯡꯁꯥ ꯃꯔꯛꯇꯣ? ꯁꯤꯗꯩꯔꯣ? ꯁꯤꯁꯦ ꯑꯩꯈꯣꯏ ꯈꯨꯟꯒꯤ ꯀ꯭ꯂꯤꯅꯤꯛꯅꯤ꯫ ꯁꯤꯒ ꯖꯍꯥ ꯑꯄꯤꯛꯄ ꯈꯣꯠꯄ ꯑꯅꯥꯕ ꯑꯣꯏꯔꯗꯤ ꯑꯗꯨꯝ ꯁꯤ ꯑꯗꯨꯝ ꯌꯦꯡꯉꯝꯕ ꯌꯥꯏ꯫ ꯁꯤꯒ ꯐꯝꯃꯤ, ꯗꯥꯛꯇꯔꯒ ꯂꯩ꯫ ꯑꯗꯣ ꯃꯌꯥꯝꯕꯨ ꯈꯥꯔꯣꯝꯕꯨ ꯎꯍꯟꯖꯔꯦ꯫ ꯍꯧꯖꯤꯛ ꯁꯣꯝꯗ ꯌꯥꯝꯅ ꯂꯩꯇꯔꯦ, ꯁꯣꯝꯗ ꯌꯨꯝ ꯈꯔꯒ ꯇꯥꯏ꯫ ꯑꯗꯣ ꯃꯌꯥꯝꯕꯨꯗꯤ ꯎꯍꯟꯖꯔꯒꯦ꯫ ꯑꯗꯣ ꯃꯌꯥꯝꯗ ꯍꯧꯖꯤꯛ ꯁ꯭ꯀꯨꯜꯗ ꯆꯪꯉꯤ꯫ ꯑꯗꯣ ꯃꯌꯥꯝꯗ ꯁ꯭ꯀꯨꯜꯁꯦ ꯈꯔ ꯌꯦꯡꯍꯟꯖꯔꯒꯦ꯫ ꯁꯤ ꯌꯦꯡꯉꯨ꯫ ꯀꯔꯤ ꯀꯔꯥꯅꯣ ꯄꯥꯜꯂꯤꯅꯦ ꯁꯤ꯫ ꯌꯥꯝ ꯐꯖꯅ ꯄꯥꯜꯂꯤ꯫ ꯑꯗꯣ ꯁꯤ ꯑꯥꯒꯤꯁꯦ, ꯁꯤ ꯂꯩꯕꯤꯔꯤꯁꯦ, ꯁꯤ ꯁꯣꯍꯤꯗ ꯃꯤꯅꯥꯔꯅꯤ꯫ ꯑꯩꯈꯣꯏ ꯚꯥꯁꯥ ꯑꯟꯗꯣꯂꯟꯗ ꯚꯥꯁꯥꯒꯤꯗꯃꯛꯇ, ꯕꯪꯂꯥ ꯚꯥꯁꯥꯒꯤꯗꯃꯛꯇ ꯁꯤꯈꯤꯕ ꯃꯌꯥꯝ, ꯑꯗꯨ ꯅꯨꯃꯤꯠꯇꯨꯒ ꯁꯤꯒ ꯃꯤ ꯃꯌꯥꯝ ꯃꯣꯏꯒꯤꯗꯃꯛꯇ ꯑꯩꯈꯣꯏ ꯁꯤꯒ ꯁꯣꯔꯣꯟ ꯇꯧꯕꯤꯅ ꯑꯩꯈꯣꯏ ꯁꯤꯒ ꯄꯥꯂꯟ ꯇꯧꯖꯕꯒꯤꯗꯃꯛꯇ ꯁꯤ ꯊꯝꯖꯕꯅꯤ꯫ ꯁꯤꯒ ꯁ꯭ꯀꯨꯜꯒꯤ ꯌꯥꯝꯅ ꯑꯆꯧꯕ ꯀꯨꯏꯔꯕ ꯕꯣꯔꯣꯏ ꯑꯃ, ꯄꯥꯝꯕꯤ ꯑꯃ ꯂꯩ꯫ ꯁꯤ ꯀꯨꯏꯔꯕꯅꯤ ꯌꯥꯝꯅ, ꯍꯧꯖꯤꯛꯁꯨ ꯂꯩꯔꯤ꯫ ꯑꯗꯣ ꯑꯩꯈꯣꯏ ꯁ꯭ꯀꯨꯜꯁꯦ ꯌꯥꯝ ꯐꯖꯕꯅꯤ, ꯄꯣꯔꯤꯕꯦꯁꯁꯦ꯫ ꯁꯤꯒ ꯁꯤ ꯄꯥꯝꯕꯤꯁꯤ ꯑꯩꯈꯣꯏ ꯁꯤꯗꯤ ꯑꯗꯨꯝ ꯀ꯭ꯔꯤꯁꯅꯆꯨꯔꯥ ꯄꯥꯝꯕꯤ ꯍꯥꯏꯖꯩ꯫ ꯑꯗꯣ ꯃꯌꯥꯝ ꯃꯩꯇꯩꯔꯣꯟꯗ ꯑꯩꯒꯤ ꯃꯃꯤꯡ ꯂꯩꯖꯔꯤꯕꯗꯤ ꯈꯪꯈꯤꯗ꯭ꯔꯦ, ꯀꯟꯐꯥꯔꯝ ꯇꯥꯔꯝꯃꯔꯣꯏ꯫ ꯑꯗꯩ ꯁꯣꯝ ꯅꯥꯀꯟꯒꯤ ꯕꯤꯜꯗꯤꯡ ꯑꯁꯤꯁꯦ, ꯅꯥꯀꯟꯁꯤꯅ ꯍꯥꯟꯅꯒꯤ ꯂꯩꯕꯅꯤ꯫ ꯑꯗꯩ ꯁꯣꯝ ꯅꯥꯀꯟ ꯕꯤꯜꯗꯤꯡꯁꯦ ꯅꯧꯅ ꯁꯥꯕꯅꯤ꯫ ꯑꯗꯣ ꯃꯌꯥꯝꯁꯦ ꯌꯦꯡꯖꯔꯛꯀꯦꯁꯦ꯫ 1 নং ভাণ্ডারীগাঁও প্রাথমিক সরকারি প্রাথমিক বিদ্যালয়, স্থাপিত 1900। 1900 ꯁꯥꯜꯗ ꯁꯦꯝꯈꯤꯕ ꯁ꯭ꯀꯨꯜꯅꯤ꯫ ꯌꯥꯝꯅ ꯀꯨꯏꯔꯦ ꯁ꯭ꯀꯨꯜꯅꯤ꯫ एक तो बेसिक ट्रिक है, एक तो लाइक और शेयर ठोक दीजिए महाकाल का, दबा के लाइक और शेयर ठोक दीजिए।